Imanobi lakpagine salary imanobise keno tabak thiraga hippi ma koiba lakpane koire unagidaba dugi chakcharaga hallona ko layenje kanna sauri sida spring onion hapkhre huzik zai sauraga patharaani mayam hujikse chak thongba kaika loin loire main chakcharani Manabiga yam hawgani yen thongba leire oktrasu hapnarasena ko soibumga yendemga eromba manipur porakpa harau na yam chagani sine yendagi sina hina hawdoine sina umorok ka kaleja ga metpa mayamna si mukbang amuk tawrage imanabiga spring onion gi makok yawbra nangona tôi chào chalo hawe makan jai nutrana này anh nghe là ba ni rồi mà lên khanya de na ba kuire ko chak chamine da ba Sung mai na test tau se ko tawo how bane gajar ni me soibum eromba se sina to special khutna ko lage ko chao manipurdagi healthy food cucumber manipurdagi yendem soibum Silo hay kaleja metpa umorok mapak yaure morok sari ge haujabine koidi soibum eromba thum nambra charba homesick oiba ma hawba ma soibum charaga sengani yum yam chatningkreda ngma ayu handa man pu thokdo hojiko manipur gi vibes dum lay isagi iram ji nungar began oi dum leraga non phado lainingakta haibabu mapandaga chatningbako ndusu mapanda sum lera adi yum dum chatninge ko compulsory morok manamdo bah morok manamdo chawo mayam laite kitang di mamam ba do kuina dum chan ba jaga si oi ba gi ko sisu hawbane se kamera kabi
ꯑꯩꯈꯣꯏꯔꯣꯟꯗ ꯈꯥꯃꯦꯟ ꯈꯥꯕꯤ ꯀꯧꯋꯦ ꯆꯤꯛꯀꯟ ꯂꯧꯊꯧꯀꯣ ꯑꯩ ꯅꯪ ꯔꯣꯝꯗ ꯑꯣꯏꯅ ꯊꯝꯒꯦ ꯅꯪꯁꯨ ꯆꯥꯎꯋꯣ ꯆꯥꯒꯅꯤ ꯗꯤꯖꯔꯠ ꯃꯈꯜ ꯁꯤ 이반이게 어머머 ꯃꯌꯥꯝ ꯑꯩꯒꯤ ꯆꯦꯅꯦꯜꯁꯦ 1K ꯑꯝꯇ ꯁꯨꯜꯂꯛꯑꯣ ꯐꯦꯁ ꯔꯤꯚꯦꯜ ꯇꯧꯔꯒꯅꯦ ꯃꯨꯛꯕꯥꯡ ꯇꯧꯕꯗꯩ ꯀꯩꯗꯒꯤ ꯂꯣꯏꯅ ꯐꯖꯅ ꯅꯝꯃꯛꯀꯦ ꯀꯂꯦꯖꯥ ꯃꯦꯠꯄꯁꯦ ꯎꯃꯣꯔꯣꯛꯁꯦ ꯃꯥꯒꯤ ꯃꯅꯝꯗꯨꯀꯣ ꯀꯦꯔꯣꯠꯁꯨ ꯌꯥꯝ ꯍꯥꯎꯋꯦ ꯀꯝꯐꯣꯔꯇꯦꯕꯜ ꯑꯣꯏꯗꯕ꯭ꯔꯣ ꯐꯝꯕ ꯌꯥꯕ꯭ꯔꯥ ꯁꯥꯏ ꯀꯂꯦꯖꯥ ꯃꯦꯠꯄꯗꯨꯔꯥ ꯑꯗꯨꯅꯦ ꯃꯥꯒꯤ ꯃꯅꯝꯗꯣ ꯌꯥ ꯃꯅꯨꯡꯗ ꯄꯪ ꯄꯪ ꯂꯥꯛꯇ꯭ꯔꯣ ꯎꯃꯣꯔꯣꯛꯀꯤ ꯊꯕꯤ after long time ꯑꯁꯤ ꯆꯥꯕꯅꯤ 이런거자 그냥 yendem도 ꯍꯣꯏ ꯖꯅꯋꯥꯔꯤꯗ ꯆꯥꯕꯗꯣ ꯗꯥꯏꯔꯦꯛ ꯗꯤꯁꯦꯝꯕꯔ ꯌꯨꯝꯗ ꯌꯨꯝꯗꯒꯤ ꯊꯣꯛꯇ꯭ꯔꯤꯉꯩꯗ ꯆꯥꯕꯗꯣꯊꯕꯤꯁꯦ ꯌꯥꯝ ꯍꯥꯎꯋꯤꯀꯣ ꯍꯣꯏ ꯊꯕꯤꯁꯨ ꯀꯦꯔꯣꯠꯁꯨ ꯌꯥꯝ ꯐ꯭ꯔꯦꯁ ꯑꯣꯏꯌꯦꯀꯣ 이반이게 ꯃꯨꯛꯕꯥꯡ ꯇꯧꯅꯕꯅꯦꯅ ꯐ꯭ꯔꯦꯁ ꯉꯥꯛꯇ ꯄꯨꯔꯛꯄꯖꯥꯠꯅꯤ 인장 고터고 ꯄꯨꯡꯉꯣꯗꯤ ꯀꯔꯤꯒꯤ ꯁꯥ ꯄꯥꯝꯗꯕ꯭ꯔꯣꯀꯣ ꯈꯪꯗꯦ ꯑꯩꯒꯤ ꯏꯆꯥꯅꯨꯄꯥꯁꯦ ꯃꯥꯒꯤ ꯁꯥꯁꯦ ꯀꯥ ꯍꯦꯟꯅ ꯄꯥꯝꯗꯕ ꯃꯥꯜꯂꯦ ꯁꯥ ꯆꯥꯕꯁꯨ ꯐꯕꯗꯤ ꯐꯕꯅꯦ ꯅꯥꯕ ꯃꯇꯝꯗ ꯗꯣꯛꯇꯔꯗ ꯄꯨꯕꯗꯣ ꯑꯗꯨꯗ ꯆꯤꯀꯟꯒꯨꯝꯕ ꯀꯔꯤ ꯀꯔꯥꯁꯦ ꯈꯔ ꯉꯥꯒꯨꯝꯕꯁꯦ ꯄꯤꯖꯧ ꯍꯥꯏꯔꯛꯄꯅꯦꯕ ꯆꯥꯎ ꯌꯥꯗꯦ ꯑꯩꯅ ꯂꯛꯅꯕ ꯃꯨꯛꯕꯥꯡ ꯇꯧꯁꯦ ꯏꯕꯥꯅꯤ ꯍꯥꯏꯔꯒ ꯌꯥꯗꯦꯅ ꯍꯧꯖꯤꯛꯁꯦꯁꯨ ꯌꯥꯝ ꯏꯪꯉꯦ ꯑꯗꯨꯅꯅꯦ ꯐꯨꯔꯤꯠ ꯑꯊꯥꯕ ꯌꯥꯝ ꯏꯪꯉꯦ ꯏꯕꯥꯅꯤ ꯃꯅꯤꯄꯨꯔꯗ ꯍꯦꯟꯅ ꯏꯪꯗ꯭ꯔꯦꯀꯣ ꯅꯪꯕꯨꯗꯤ ꯃꯅꯤꯄꯨꯔꯗ ꯊꯣꯛꯎꯗꯕꯅꯤꯅ ꯈꯪꯉꯝꯃꯣꯏ ꯑꯗꯨ ꯃꯅꯤꯄꯨꯔꯗꯒꯤꯗꯤ ꯍꯦꯟꯅ ꯏꯪꯉꯦ ꯅꯪꯁꯨ ꯂꯧꯑꯣ ꯏꯟꯁꯥꯡ ꯆꯥꯛꯁꯨ ꯂꯧꯑꯣ ꯆꯥꯛꯄ ꯌꯥꯔꯦ ꯆꯥꯛꯄ ꯌꯥꯔꯦ ꯑꯩꯗꯤ ꯅꯪꯒꯤꯗꯤ ꯈꯔ ꯈꯛꯇ ꯍꯥꯞꯄꯅꯤ ꯆꯥꯛꯄ ꯌꯥꯔꯦ ꯍꯤꯟꯖꯥꯡ ꯌꯥꯝ ꯂꯩꯔꯤ ꯁꯤꯗ ꯃꯐꯩꯒꯤ ꯃꯔꯨ ꯐꯪꯉꯦ ꯃꯇꯣꯡꯗꯤ ꯐꯪꯗꯔꯦ ꯃꯇꯣꯡ ꯐꯪꯗ꯭ꯔꯁꯨ ꯆꯥꯔꯔꯣꯏ ꯑꯩꯗꯤ ꯆꯥꯊꯣꯛ ꯅꯪ ꯆꯥꯊꯣꯛ ꯂꯧꯑꯣꯅꯦ ꯑꯣꯏ ꯑꯩꯗꯤ ꯑꯩꯈꯣꯏꯒꯨꯝꯕꯅ ꯃꯨꯛꯕꯥꯡ ꯇꯧꯔꯒ ꯚꯤꯌꯨꯋꯔꯁꯅ ꯌꯦꯡꯅꯤꯡꯒꯗꯕ ꯅꯠꯇꯦꯕ ꯇꯧꯅꯤꯡꯃꯟꯕꯒꯤꯀꯣ ꯃꯨꯛꯕꯥꯡꯁꯦ ꯇꯧꯔꯕ ꯋꯥꯅꯤ
ꯆꯥꯕꯗ ꯌꯥꯝ ꯆꯥꯗ꯭ꯔꯁꯨ ꯌꯦꯡꯕ ꯅꯨꯡꯉꯥꯏꯕ ꯃꯤ ꯂꯩꯗꯅ ꯎꯝ ꯅꯠꯇꯦꯕ ꯑꯩꯈꯣꯏꯗꯤ ꯌꯥꯝ ꯍꯥꯎꯋꯦ ꯋꯤꯟꯇꯔ ꯑꯣꯏꯈ꯭ꯔꯦꯅ ꯂꯦꯃꯟ ꯇꯤ ꯏꯚꯤꯅꯤꯡꯗ ꯊꯛꯄꯗꯣ ꯅꯨꯡꯉꯥꯏꯕ ꯍꯧꯈ꯭ꯔꯦ ꯑꯥꯗ ꯐꯪꯕ꯭ꯔꯣ ꯂꯦꯃꯟ ꯇꯤ ꯑꯩꯈꯣꯏ ꯁꯦꯝꯃꯒ ꯑꯗꯨꯝ ꯊꯛꯅꯤꯗ ꯑꯩꯈꯣꯏꯒꯤ ꯑꯪꯀꯜꯈꯣꯏꯁꯨ ꯇꯤꯗꯤ ꯄꯥꯝꯕꯗꯤ ꯄꯥꯝꯗꯦꯀꯣ ꯑꯗꯨ ꯑꯣꯏꯔꯁꯨ ꯏꯪꯕꯒꯤ ꯑꯗꯨꯝ ꯇꯨꯝꯗ꯭ꯔꯤꯉꯩꯗ ꯆꯥꯛ ꯆꯥꯔꯒ ꯑꯗꯨꯝ ꯉꯁꯤꯒꯤ ꯁꯦꯐ ꯇꯣꯡꯉꯥꯜꯂꯦ ꯁ꯭ꯄꯦꯁꯤꯌꯦꯜ ꯃꯥꯁꯇꯔ ꯁꯦꯐ ꯋꯥꯟ ꯀꯦ ꯍꯦꯛ ꯁꯨꯕꯒ ꯃꯨꯛꯕꯥꯡ ꯑꯃ ꯇꯧꯔꯛꯀꯅꯤꯗ ꯐꯦꯁꯇꯤꯚꯦꯜ ꯇꯧꯔꯛꯀꯅꯤ ꯑꯩꯒꯤ ꯏꯃꯥꯟꯅꯕꯤꯁꯤꯒ ꯇꯧꯔꯛꯀꯦ ꯃꯨꯛꯕꯥꯡ ꯐꯦꯁꯇꯤꯚꯦꯜꯁꯨ ꯇꯧꯔꯛꯀꯦ ꯑꯗꯨ ꯃꯌꯥꯝ 1K ꯑꯝꯇ ꯁꯨꯍꯟꯁꯤꯕ 1K ꯁꯨꯔꯗꯤ ꯋꯥꯈꯜ ꯅꯨꯡꯉꯥꯏꯅ ꯏꯁꯥꯒꯤ ꯆꯦꯅꯦꯜꯗ ꯆꯪꯉꯁꯨ ꯃꯤ 1,000,000 ꯁꯨꯔꯦ ꯍꯧꯖꯤꯛꯁꯨ ꯂꯩꯔꯤꯕ ꯁꯕꯁꯀ꯭ꯔꯥꯏꯕꯔꯁꯦ ꯁꯞꯄꯣꯔꯠ ꯇꯧꯕꯤꯕꯩꯅꯦꯕ ꯅꯠꯇ꯭ꯔꯗꯤ ꯑꯩ 700 ꯍꯦꯜꯂꯕꯁꯦ ꯀꯗꯥꯏꯗ ꯂꯩꯗꯣꯏꯅꯣꯕ ꯅꯠꯇ꯭ꯔꯥ ꯈꯪꯗꯕ ꯃꯤ ꯉꯥꯛꯇꯅꯦꯕ ꯑꯈꯪꯕ ꯐꯦꯃꯤꯂꯤꯒꯤꯕꯨ ꯃꯤ 5-6 ꯈꯛꯇꯅꯦ ꯑꯗꯨ ꯈꯪꯗꯕꯅ ꯂꯣꯏꯅꯃꯛꯅꯦ ꯑꯗꯣ ꯍꯧꯖꯤꯛꯁꯨ ꯑꯗꯨꯝ ꯍꯔꯥꯎꯋꯦꯀꯣ ꯑꯗꯨꯁꯨ 1K ꯁꯨꯔꯗꯤ ꯂꯩꯅꯀꯣ ꯁꯣꯏꯕꯨꯝ ꯆꯥꯔꯦ ꯆꯥꯎ ꯑꯩ ꯑꯗꯨꯝ ꯆꯥ ꯂꯩꯔꯦ ꯆꯥꯛꯁꯨ ꯌꯥꯝ ꯆꯥꯗꯣꯏꯅꯤ ꯑꯩꯁꯦ ꯗꯥꯏꯇꯤꯡ ꯇꯧꯔꯦ ꯅ꯭ꯌꯨ ꯏꯌꯔꯒꯤꯗꯃꯛ ꯐꯤꯒꯔ ꯃꯦꯟꯇꯦꯟ ꯇꯧꯕ ꯃꯥꯜꯂꯦ ꯅ꯭ꯌꯨ ꯏꯌꯔꯒꯤ ꯃꯣꯏ ꯌꯦꯟꯁꯦ ꯇꯣꯏꯔꯤꯁꯦ ꯑꯇꯩ ꯀꯩꯁꯨ ꯅꯠꯇꯦꯕ ꯌꯥꯝ ꯅꯧꯋꯦꯕ ꯑꯩꯈꯣꯏ ꯃꯅꯤꯄꯨꯔꯒꯤ ꯌꯦꯟꯒ ꯃꯥꯟꯅꯗꯦꯕ ꯑꯗꯨꯒꯤꯅꯦꯕ ꯑꯩꯈꯣꯏ ꯑꯥꯗꯗꯤ ꯀꯨꯏꯅ ꯁꯧꯍꯜꯂꯐꯥꯎ ꯀꯟꯗ꯭ꯔꯥ ꯋꯥꯟ ꯀꯦ ꯁꯨꯔꯗꯤ ꯑꯩꯗꯤ ꯑꯞꯒ꯭ꯔꯦꯗ ꯇꯧꯒꯗꯧꯕꯅꯦ ꯌꯨꯇ꯭ꯌꯨꯕꯀꯤ ꯃꯥꯒꯤ ꯃꯄꯣꯠ ꯃꯆꯩ ꯃꯌꯥꯝꯁꯦ ꯂꯩꯌꯦꯅ ꯇ꯭ꯔꯥꯏꯄꯣꯠꯒꯨꯝꯕ ꯔꯤꯡ ꯂꯥꯏꯠꯒꯨꯝꯕ ꯏꯕꯥꯅꯤꯅ ꯊꯥꯏꯅ ꯁꯤꯒꯨꯝꯕ ꯃꯨꯟꯅꯕꯗꯣ ꯆꯥ ꯍꯥꯞꯍꯜꯂꯛꯀꯦ ꯁꯤ ꯈꯛꯇ ꯉꯥꯏꯔꯦ ꯂꯦꯝꯃꯤꯁꯦ ꯑꯩꯒꯤꯗꯤ ꯂꯥꯁ ꯐꯥꯏꯠ ꯁꯤ ꯀ꯭ꯔꯣꯛ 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 ꯁꯤꯅꯦ ꯁꯤ ꯆꯥꯅꯤꯡꯕꯗꯣ ꯏꯔꯣꯝꯕꯁꯨ ꯆꯥꯊꯣꯛꯑꯣ ꯇꯧꯔꯛꯀꯅꯤ ꯖꯁ ꯋꯦꯠ ꯑꯦꯟ ꯋꯥꯠꯆ ꯍꯥꯏꯗꯨꯅꯤ ꯁꯤꯌꯔ ꯇꯧꯅꯤꯡꯕ ꯈꯔ ꯇꯧꯔꯝꯃꯣ ꯍꯣꯏ ꯏꯃꯥꯟꯅꯕꯤꯒꯤ ꯆꯦꯅꯦꯜꯁꯦ ꯂꯥꯏꯛ ꯇꯧꯕꯤꯌꯣ ꯁꯕꯁꯀ꯭ꯔꯥꯏꯕ ꯇꯧꯕꯤꯌꯣ hit the like button hit the like button and subscribe share love we will keep updating about special mukbang there is one more special mukbang
in 1K, we'll reveal our face. Face. So till then, keep supporting my channel, our channel, like we are doing mukbang together. So, somna taurus. Bye. See you in Bye. next video. Icha nupasu bye tauren. Bye.